ꯃꯌꯥꯝꯒꯤꯗꯃꯛ ꯉꯁꯤꯁꯨ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡ ꯃꯤꯠꯌꯥꯝꯕꯤ ꯊꯝꯕꯥꯜ꯫ ꯋꯥꯔꯤ ꯑꯁꯤ ꯍꯧꯗ꯭ꯔꯤꯉꯩ ꯔꯥꯏꯇꯔꯒꯤ ꯃꯥꯏꯀꯩꯗꯒꯤ ꯋꯥꯐꯝ ꯈꯔ ꯊꯝꯖꯔꯤ꯫ ꯋꯥꯔꯤ ꯑꯁꯤ ꯀꯅꯥꯒꯨꯝꯕ ꯑꯃꯠꯇꯒ ꯃꯔꯤ ꯂꯩꯅꯖꯗꯦ, ꯄꯨꯝꯅꯃꯛ ꯋꯥꯈꯜꯒꯤ ꯀꯜꯄꯅꯥꯅꯤ꯫ ꯂꯧꯕꯤꯔꯁꯤ, ꯃꯤꯠꯌꯥꯝꯕꯤ ꯊꯝꯕꯥꯜ꯫ ꯊꯝꯕꯥꯜ ꯂꯩꯁꯥꯕꯤ ꯃꯆꯥ ꯑꯃꯅꯤ꯫ ꯌꯦꯡꯕꯗ ꯂꯥꯏꯒꯤ ꯃꯆꯥꯒꯨꯝ ꯐꯖꯩ꯫ ꯏꯟꯈꯠꯂꯛꯄ ꯄꯥꯈꯪ ꯈꯨꯗꯤꯡꯃꯛꯅ ꯉꯥꯎꯅꯔꯝꯃꯤ꯫ ꯐꯖꯩ ꯍꯥꯏꯕꯒꯤ ꯃꯇꯤꯛ ꯊꯝꯕꯥꯜꯁꯨ ꯃꯃꯤꯠ ꯌꯥꯝꯂꯝꯃꯤ꯫ ꯊꯝꯕꯥꯜꯒꯤ ꯂꯩꯀꯥꯏꯗ ꯊꯣꯏꯕ ꯀꯧꯕ ꯅꯨꯄꯥ ꯑꯃ ꯂꯩꯔꯝꯃꯤ꯫ ꯊꯣꯏꯕꯅ ꯊꯝꯕꯥꯜꯕꯨ ꯑꯗꯨꯛꯀꯤ ꯃꯇꯤꯛ ꯅꯨꯡꯁꯤꯖꯩ, ꯄꯥꯝꯖꯩ꯫ ꯑꯗꯨꯕꯨ ꯊꯝꯕꯥꯜꯅꯗꯤ ꯌꯥꯕ ꯀꯧꯕ ꯂꯩꯇꯦ꯫ ꯊꯝꯕꯥꯜꯅ ꯂꯥꯛꯄ ꯎꯕꯗ ꯊꯣꯏꯕꯅ, "ꯊꯝꯕꯥꯜ, ꯍꯣ ꯊꯝꯕꯥꯜ, ꯀꯥꯏ ꯆꯠꯂꯨꯏꯅꯣ?" ꯊꯝꯕꯥꯜꯅ, "ꯑꯁ, ꯅꯨꯡꯁꯤꯈꯤꯗ꯭ꯔꯦꯗ ꯃꯁꯤꯒꯤ ꯆꯨꯝ ꯍꯪꯀꯣꯛ ꯃꯥꯟꯕꯁꯤꯗꯤ꯫" ꯑꯁꯤ ꯍꯥꯏꯔꯒ ꯇꯨꯃꯤꯟ ꯆꯠꯈꯤꯔꯝꯃꯤ꯫ ꯊꯣꯏꯕꯅ ꯂꯥꯎꯗꯨꯅ ꯍꯥꯏꯔꯛꯏ, "ꯐꯖꯔꯦ, ꯃꯇꯦꯡ ꯅꯥꯄꯥꯜꯗꯤ ꯄꯪꯇꯧ ꯇꯧꯅꯨꯗ!" ꯊꯝꯕꯥꯜꯗꯤ ꯁꯣꯝꯗ ꯕꯤꯀꯥꯁ ꯀꯧꯕ ꯑꯃꯒ ꯑꯃꯨꯛ ꯈꯪꯅꯔꯝꯃꯤ꯫ ꯅꯨꯃꯤꯠ ꯈꯨꯗꯤꯡꯒꯤ ꯐꯣꯟꯗ ꯋꯥꯔꯤ ꯁꯥꯟꯅꯔꯝꯃꯤ꯫ ꯅꯣꯡꯃꯗꯤ ꯕꯤꯀꯥꯁꯅ ꯊꯝꯕꯥꯜꯗ ꯎꯅꯁꯤ ꯍꯥꯏꯔꯛꯈꯤ꯫ ꯑꯁꯨꯝꯅ ꯅꯣꯡꯃ ꯃꯈꯣꯏ ꯑꯅꯤ ꯎꯅꯔꯝꯃꯤ꯫ ꯊꯝꯕꯥꯜꯅ, "ꯀꯌꯥꯝ ꯀꯨꯏꯔꯒꯦ ꯂꯥꯛꯄ?" "ꯀꯩꯒꯤꯅꯣ ꯑꯁꯨꯛ ꯀꯨꯏꯔꯤꯁꯦ?" "ꯀꯩꯅꯣ, ꯅꯨꯄꯤꯅꯦ, ꯅꯨꯄꯥ ꯅꯣꯏꯗꯧꯅ ꯁꯠ ꯁꯠ ꯂꯣꯏꯁꯟꯕ ꯌꯥꯕ ꯅꯠꯇꯦꯀꯣ, ꯃꯤ ꯀꯦꯔꯤꯅꯦ꯫" "ꯑꯁ, ꯋꯥꯇꯥꯁꯤꯗꯤ! ꯑꯗꯣ ꯑꯩ ꯋꯥ ꯑꯃ ꯍꯪꯒꯦ꯫" "ꯍꯪꯉꯣ, ꯀꯩ ꯋꯥꯅꯣ?" "ꯑꯩ ꯅꯠꯇꯕ ꯀꯅꯥ ꯅꯨꯡꯁꯤꯅꯩ?" "ꯑꯩꯒꯤꯗꯤ ꯅꯪ ꯈꯛꯇꯅꯤ, ꯀꯅꯥ ꯑꯃꯨꯛ ꯅꯨꯡꯁꯤꯅꯗꯣꯔꯤꯒꯦ?" ꯑꯁꯨꯝꯅ ꯋꯥꯔꯤ ꯇꯧꯗꯨꯅ ꯃꯈꯣꯏ ꯑꯅꯤ ꯍꯟꯃꯤꯟꯅꯔꯛꯏ꯫ ꯍꯣꯠꯅꯕ ꯀꯟꯕ ꯊꯣꯏꯕꯅꯤ꯫ ꯍꯣꯠꯅꯕ ꯂꯦꯞꯇꯕꯅ ꯉꯁꯤꯗꯤ ꯊꯣꯏꯕ ꯑꯥꯔꯃꯤ ꯀꯦꯞꯇꯦꯟ ꯑꯣꯏꯅ ꯊꯕꯛ ꯆꯪꯈ꯭ꯔꯦ꯫ ꯊꯝꯕꯥꯜꯅ ꯊꯣꯏꯕꯒꯤ ꯃꯥꯏ ꯄꯥꯛꯄꯒꯤ ꯋꯥꯔꯤ ꯄꯨꯝꯕ ꯇꯥꯔꯝꯃꯤ, ꯑꯗꯨꯕꯨ ꯃꯁꯥꯗ ꯅꯥꯆꯨꯡꯗꯦ꯫ ꯊꯝꯕꯥꯜ ꯃꯤꯠ ꯌꯥꯝꯕꯒꯤ ꯃꯇꯤꯛ ꯅꯨꯄꯥ ꯑꯃꯒ ꯑꯃꯨꯛ, ꯑꯃꯒ ꯑꯃꯨꯛ ꯋꯥꯔꯤ ꯁꯥꯟꯅꯔꯤ꯫ ꯅꯣꯡꯃꯗꯤ ꯕꯤꯀꯥꯁꯅ ꯊꯝꯕꯥꯜꯒꯤ ꯃꯑꯣꯡ ꯃꯇꯧ ꯈꯪꯗꯣꯛꯅꯕ ꯀꯨꯞꯅ ꯁꯦꯟꯅꯕ ꯍꯧꯔꯛꯈꯤ꯫ ꯅꯣꯡꯃ ꯅꯨꯃꯤꯗꯥꯡꯒꯤ ꯃꯇꯝꯅꯤ꯫ ꯕꯤꯀꯥꯁꯅ ꯀꯣꯜ ꯇꯧꯔꯛꯂꯝꯃꯤ, ꯑꯗꯨꯕꯨ ꯀꯣꯜꯗꯨ ꯋꯦꯇꯤꯡ ꯂꯩꯔꯝꯃꯤ꯫ ꯕꯤꯀꯥꯁꯅ, "ꯑꯁꯨꯛ ꯊꯦꯡꯂꯕ ꯃꯇꯝꯁꯤꯗ ꯀꯅꯥꯒꯅꯣ ꯃꯥꯅ ꯋꯦꯇꯤꯡ ꯂꯩꯔꯤꯁꯦ?" ꯊꯝꯕꯥꯜ ꯋꯦꯇꯤꯡ ꯆꯪꯂꯦ ꯈꯪꯕꯗꯒꯤ ꯁꯥꯟꯅꯔꯤꯕ ꯋꯥꯔꯤꯗꯨꯒꯤ ꯃꯔꯛ ꯊꯠꯂꯒ, "ꯑꯩ ꯊꯝꯂꯒꯦ, ꯕꯕꯥ ꯀꯣꯜ ꯇꯧꯔꯛꯏ꯫" ꯑꯁꯤ ꯍꯥꯏꯔꯒ ꯐꯣꯟꯗꯨ ꯊꯝꯂꯝꯃꯤ꯫ ꯑꯗꯨꯒ ꯕꯤꯀꯥꯁꯇ ꯑꯃꯨꯛ ꯇꯧꯔꯛꯑꯝꯃꯤ꯫ ꯑꯗꯨꯕꯨ ꯇꯧꯔꯛꯂꯤꯕ ꯐꯣꯟꯗꯨ ꯕꯤꯀꯥꯁꯅ ꯄꯥꯏꯔꯝꯗꯦ꯫ ꯄꯥꯏꯗ꯭ꯔꯦ ꯃꯇꯤꯛ ꯍꯟꯖꯟ ꯍꯟꯖꯟ ꯇꯧꯔꯛꯑꯝꯃꯤ꯫ ꯀꯣꯟꯅꯊꯪꯗ ꯕꯤꯀꯥꯁꯅ ꯄꯥꯏꯈꯠꯂꯛꯂꯝꯃꯤ꯫ "ꯀꯅꯥꯅꯣ ꯑꯗꯨ ꯀꯨꯏꯅ ꯋꯦꯇꯤꯡ ꯂꯩꯔꯤꯗꯣ?" "ꯏꯃꯥꯟꯅꯕꯤꯅꯦ꯫" "ꯌꯥꯔꯦ, ꯅꯪꯒꯤ ꯑꯣꯏꯗꯕ ꯅꯝꯊꯥꯛꯀꯤ ꯋꯥꯍꯩꯅ ꯀꯌꯥꯝ ꯀꯨꯏꯅ ꯂꯩꯊꯣꯛꯄ ꯌꯥꯒꯅꯤ? ꯅꯨꯡꯁꯤꯕꯕꯨ ꯀꯩꯁꯨ ꯂꯩꯇꯅ ꯈꯟꯕꯤ ꯃꯤꯠ ꯌꯥꯝꯕꯤꯅꯤ ꯅꯪꯗꯤ꯫ ꯉꯁꯤꯗꯒꯤ ꯀꯣꯜ ꯑꯃꯨꯛ ꯍꯟꯅ ꯇꯧꯔꯛꯀꯅꯨ꯫ ꯉꯁꯤꯅ ꯅꯪ ꯑꯩꯒꯤ ꯑꯔꯣꯏꯕ ꯑꯣꯏꯔꯕꯅꯤ꯫" ꯃꯁꯤ ꯍꯥꯏꯔꯒ ꯀꯣꯜꯗꯨ ꯀꯛꯈꯤꯔꯝꯃꯤ꯫ ꯊꯝꯕꯥꯜ ꯃꯁꯥꯗ ꯅꯥꯆꯨꯡꯗꯦ, ꯅꯨꯄꯥꯕꯨ ꯃꯇꯝꯇꯔꯣ ꯍꯥꯏꯅ ꯈꯟꯈꯤ꯫ ꯑꯁꯤ ꯍꯥꯏꯗꯨꯅ ꯅꯨꯄꯥ ꯑꯃꯗ ꯀꯣꯜ ꯇꯧꯔꯛꯂꯝꯃꯤ꯫ ꯑꯃꯗꯨꯁꯨ ꯕꯤꯀꯥꯁꯀ ꯆꯞ ꯃꯥꯟꯅꯕ ꯈꯣꯟꯗ ꯍꯥꯏꯔꯛꯈꯤ꯫ ꯊꯝꯕꯥꯜ ꯉꯥꯏꯍꯥꯛ ꯇꯨꯃꯤꯟ ꯂꯩꯔꯒ ꯋꯥꯈꯜ ꯑꯃ ꯂꯥꯛꯇꯨꯅ ꯊꯣꯏꯕꯗ ꯀꯣꯜ ꯇꯧꯔꯝꯃꯤ꯫ ꯊꯣꯏꯕꯅ, "ꯍꯜꯂꯣ, ꯀꯅꯥꯅꯣ?" "ꯗꯗꯥ, ꯑꯩꯅꯤ, ꯊꯝꯕꯥꯜꯅꯤ꯫" "ꯑꯦ, ꯀꯔꯤ ꯂꯩꯔꯒꯦ?" "ꯗꯗꯥ, ꯀꯩ ꯈꯜꯂꯤꯒꯦ?" "ꯀꯔꯤꯕꯨꯅꯣ?" "ꯑꯩ ꯅꯨꯡꯁꯤ ꯍꯥꯏꯈꯤꯗꯥꯏ?" "ꯑꯗꯨꯒꯤ ꯃꯇꯝ ꯍꯦꯟꯈ꯭ꯔꯦ ꯍꯧꯖꯤꯛꯇꯤ꯫ ꯑꯩꯁꯨ ꯑꯩꯒꯤ ꯊꯋꯥꯏꯗꯒꯤ ꯍꯦꯟꯕꯤ ꯑꯃ ꯂꯩꯔꯦ꯫" "ꯑꯩꯗꯤ ꯅꯪꯕꯨ ꯅꯨꯡꯁꯤꯔꯤꯌꯦ ꯉꯁꯤꯁꯨ, ꯑꯗꯨꯕꯨ ꯅꯪꯒꯤ ꯅꯐꯝꯗꯗꯤ ꯑꯩꯕꯨ ꯅꯨꯡꯁꯤꯕ ꯐꯥꯎꯗꯕ꯭ꯔꯣ?" "ꯂꯩꯀꯥꯏꯒꯤ ꯏꯆꯜ ꯑꯃ ꯑꯣꯏꯅ ꯅꯨꯡꯁꯤꯔꯤꯌꯦ꯫ ꯑꯩ ꯊꯝꯂꯒꯦ, ꯅꯅꯝꯃꯒꯤ ꯀꯣꯜ ꯂꯥꯛꯑꯦ꯫" ꯉꯁꯤꯗꯤ ꯊꯝꯕꯥꯜ ꯄꯦꯟꯅ ꯀꯞꯆꯔꯦ꯫ ꯉꯥꯏꯍꯥꯛꯀꯤ ꯑꯔꯪ ꯑꯔꯥꯛꯀꯤ ꯄꯨꯟꯁꯤꯗ ꯇꯥꯎꯔꯨꯕꯤ ꯑꯩꯁꯦ ꯀꯌꯥꯗ ꯄꯪꯂꯤꯕꯅꯣ? ꯏꯈꯨꯠꯅ ꯄꯥꯏꯔꯝꯕ ꯃꯅꯤ ꯑꯃꯕꯨ ꯍꯨꯟꯗꯣꯛꯂꯨꯕꯤ ꯑꯩꯁꯦ ꯀꯌꯥꯗ ꯄꯪꯂꯤꯕꯅꯣ?